ꯑꯍꯥꯟꯕꯃꯛꯇꯗ ꯑꯣꯗꯤꯑꯣ ꯑꯁꯤꯕꯨ ꯇꯥꯕꯤꯔꯤꯕ ꯈꯨꯗꯤꯡꯃꯛꯄꯨ ꯂꯥꯏꯐ ꯃꯤꯛꯁ ꯁ꯭ꯇꯣꯔꯤ ꯆꯦꯅꯦꯜꯒꯤ ꯃꯥꯏꯀꯩꯗꯒꯤ ꯇꯔꯥꯝꯅ ꯑꯣꯛꯆꯔꯤ꯫ ꯃꯥꯂꯦꯝ ꯑꯁꯤꯗ doctor, engineer, IAS officer, IPS officer, MCS officer ꯀꯌꯥ ꯀꯌꯥ ꯃꯁꯤꯡ ꯊꯤꯉꯝꯗꯅ ꯂꯩꯔꯤ, ꯑꯗꯨꯕꯨ ꯃꯤꯑꯣꯏꯕꯗ ꯃꯇꯦꯡ ꯄꯥꯡꯕ, ꯃꯤꯒꯤ ꯑꯋꯥꯕꯗ ꯃꯤꯅꯨꯡꯁꯤ ꯎꯠꯄ ꯉꯝꯕꯗꯤ ꯑꯇꯥꯡꯕꯅꯤ꯫ ꯋꯥꯍꯩꯁꯤꯡ ꯑꯁꯤꯗ ꯌꯨꯝꯐꯝ ꯑꯣꯏꯔꯒ ꯂꯥꯏꯐ ꯃꯤꯛꯁ ꯁ꯭ꯇꯣꯔꯤ ꯆꯦꯅꯦꯜꯒꯤ ꯃꯥꯏꯀꯩꯗꯒꯤ ꯑꯍꯥꯟꯕ ꯑꯣꯏꯅ ꯄꯨꯊꯣꯛꯆꯕ ꯋꯥꯔꯤ ꯃꯇꯦꯛ ꯑꯃꯈꯛꯅꯤ, ꯃꯤꯅꯨꯡꯁꯤ ꯆꯥꯎꯕ ꯍꯨꯔꯥꯟꯕ ꯑꯃꯗꯤ ꯄꯨꯛꯆꯦꯜ ꯄꯤꯛꯄ ꯗꯣꯛꯇꯔ꯫ ꯄꯨꯟꯅ ꯇꯥꯃꯤꯟꯅꯔꯁꯤ꯫ ꯅꯣꯡꯃ ꯍꯨꯔꯥꯟꯕ ꯅꯨꯄꯥ ꯑꯃꯒꯤ ꯃꯃꯥꯡꯗ ꯂꯝꯕꯤꯒꯤ ꯃꯇꯥꯏꯗ ꯆꯠꯆꯕ ꯃꯤꯑꯣꯏ ꯑꯃꯕꯨ ꯒꯥꯔꯤ ꯊꯧꯗꯨꯅ ꯂꯥꯛꯄ ꯗꯣꯛꯇꯔ ꯑꯃꯈꯛꯅ ꯌꯥꯝꯅ ꯀꯟꯅ ꯊꯦꯡꯈꯤ꯫ ꯃꯤꯑꯣꯏꯕꯒꯤ ꯋꯥꯈꯜꯂꯣꯟ ꯑꯉꯛꯄꯅꯤ꯫ ꯁꯣꯛꯇꯨꯅ ꯆꯩꯅꯥ ꯈꯥꯡꯂꯤꯕ ꯅꯨꯄꯥ ꯑꯗꯣ ꯍꯨꯒꯠꯂꯨꯕ ꯇꯧꯗꯅ ꯒꯥꯔꯤ ꯑꯗꯨ ꯊꯨꯅ ꯌꯥꯡꯅ ꯊꯧꯈꯤ꯫ ꯊꯧꯗꯣꯛ ꯑꯗꯨ ꯍꯨꯔꯥꯟꯕ ꯑꯗꯨꯅ ꯎꯈꯤ꯫ ꯊꯧꯈ꯭ꯔꯤꯕ ꯒꯥꯔꯤ ꯅꯝꯕꯔ ꯑꯗꯣ ꯍꯨꯔꯥꯟꯕ ꯑꯗꯨꯅ ꯎꯍꯧꯔꯝꯃꯤ꯫ ꯊꯨꯅ ꯌꯥꯡꯅ ꯑꯁꯣꯛꯄ ꯅꯨꯄꯥ ꯑꯗꯨꯒꯤ ꯃꯅꯥꯛꯇ ꯆꯦꯟꯁꯤꯟꯗꯨꯅ ꯑꯣꯛꯇꯣ ꯑꯃ ꯐꯥꯔꯒ ꯃꯅꯥꯛ ꯅꯛꯄ ꯍꯣꯁꯄꯤꯇꯥꯜ ꯇꯝꯅ ꯄꯨꯈꯤ꯫ ꯅꯨꯄꯥ ꯑꯗꯣ ꯈꯔ ꯊꯤꯅ ꯁꯣꯛꯄꯅ ꯃꯔꯝ ꯑꯣꯏꯔꯒ ꯍꯣꯁꯄꯤꯇꯥꯜ ꯑꯗꯨꯒꯤ ꯗꯣꯛꯇꯔꯅ ꯃꯥꯏꯅꯔ ꯑꯣꯄꯔꯦꯁꯟ ꯑꯃ ꯇꯧꯗꯕ ꯌꯥꯔꯔꯣꯏ, ꯂꯨꯄꯥ 30,000 ꯊꯧꯔꯥꯡ ꯇꯧ ꯍꯥꯏꯔꯛꯈꯤ꯫ ꯍꯨꯔꯥꯟꯕ ꯅꯨꯄꯥ ꯑꯗꯨꯗꯤ ꯊꯕꯛ ꯏꯪꯈꯥꯡ ꯑꯃ ꯇꯧꯕ ꯅꯠꯇꯕꯅꯤꯅ ꯃꯍꯥꯛꯀꯤ ꯃꯈꯨꯠꯇ ꯄꯩꯁꯥ ꯑꯃ ꯐꯥꯎꯕ ꯂꯩꯈꯤꯔꯝꯗꯦ, ꯑꯗꯨꯕꯨ ꯑꯁꯣꯛꯄ ꯅꯨꯄꯥ ꯑꯗꯨꯕꯨ ꯀꯟꯅꯤꯡꯕꯒꯤ ꯋꯥꯈꯜꯗꯤ ꯃꯍꯥꯛꯀꯤ ꯊꯃꯣꯏꯗ ꯃꯌꯦꯛ ꯁꯦꯡꯅ ꯇꯥꯈꯤ꯫ ꯇꯧꯐꯝ ꯈꯪꯗꯅ ꯍꯨꯔꯥꯟꯕ ꯑꯗꯨꯅ ꯋꯥꯈꯜ ꯈꯟ ꯈꯟꯗꯨꯅ ꯂꯝꯕꯤꯗ ꯊꯣꯔꯛꯂꯝꯃꯤ꯫ ꯉꯁꯥꯏꯒꯤ ꯒꯥꯔꯤ ꯊꯦꯡꯂꯝꯕ ꯗꯣꯛꯇꯔ ꯑꯗꯨꯅ ꯁꯣꯄꯤꯡ ꯃꯣꯜ ꯑꯃꯒꯤ ꯃꯃꯥꯡꯗ ꯄꯩꯁꯥ ꯌꯥꯝꯅ ꯌꯥꯎꯕ ꯃꯅꯤ ꯄꯔꯁ ꯑꯃ ꯄꯥꯏꯗꯨꯅ ꯂꯦꯞꯇꯨꯅ ꯂꯩꯔꯤꯉꯩ, ꯏꯈꯪ ꯈꯪꯍꯧꯗꯅ ꯇꯨꯡꯂꯣꯝꯗꯒꯤ ꯍꯨꯔꯥꯟꯕ ꯑꯗꯨꯅ ꯂꯥꯛꯇꯨꯅ ꯀꯟꯅ ꯆꯦꯟꯈꯤꯔꯝꯃꯤ꯫ ꯗꯣꯛꯇꯔ ꯑꯗꯨꯅ "ꯕꯦꯒ ꯂꯥꯛꯈ꯭ꯔꯦ, ꯕꯦꯒ ꯂꯥꯛꯈ꯭ꯔꯦ" ꯀꯟꯅ ꯂꯥꯎꯖꯩ, ꯑꯗꯨꯕꯨ ꯍꯨꯔꯥꯟꯕ ꯑꯗꯨꯅ ꯌꯥꯝꯅ ꯀꯟꯅ ꯆꯦꯟꯈꯤꯕꯅ ꯇꯥꯟꯅꯕ ꯐꯪꯈꯤꯗ꯭ꯔꯦ꯫ ꯑꯗꯨꯕꯨ ꯍꯨꯔꯥꯟꯕ ꯑꯗꯨꯒꯤ ꯐꯨꯔꯤꯠ ꯈꯣꯡꯒ꯭ꯔꯥꯎ ꯃꯆꯨꯗꯤ ꯗꯣꯛꯇꯔꯗꯨꯅ ꯈꯪꯍꯧꯈꯤ꯫ ꯗꯣꯛꯇꯔ ꯑꯗꯨꯅ ꯈꯨꯗꯛꯇ ꯃꯍꯥꯛꯀꯤ ꯃꯔꯨꯞ ꯄꯨꯂꯤꯁ ꯑꯣꯐꯤꯁꯥꯔ ꯑꯃꯗ ꯐꯣꯟ ꯇꯧꯗꯨꯅ ꯍꯨꯔꯥꯟꯕ ꯑꯗꯨ ꯐꯥꯅꯕ ꯍꯥꯏꯈꯤ꯫ ꯍꯨꯔꯥꯟꯕ ꯑꯗꯨꯅ ꯍꯣꯁꯄꯤꯇꯥꯜ ꯇꯝꯅ ꯆꯦꯜꯂꯛꯇꯨꯅ ꯄꯩꯁꯥ ꯑꯗꯣ ꯗꯣꯛꯇꯔꯗ ꯄꯤꯔꯒ ꯑꯣꯄꯔꯦꯁꯟ ꯊꯤꯌꯦꯇꯔꯒꯤ ꯃꯃꯥꯡꯗ ꯐꯝꯗꯨꯅ ꯑꯣꯄꯔꯦꯁꯟ ꯂꯣꯏꯕ ꯉꯥꯏꯔꯤ꯫ ꯏꯁꯣꯔꯒꯤ ꯀꯨꯝꯍꯩ ꯑꯉꯛꯄꯅꯤ, ꯑꯣꯄꯔꯦꯁꯟ ꯑꯗꯣ ꯃꯥꯏ ꯄꯥꯛꯇꯨꯅ ꯑꯁꯣꯛꯄ ꯅꯨꯄꯥ ꯑꯗꯨ ꯀꯔꯤꯁꯨ ꯆꯤꯡꯅꯅꯤꯡꯉꯥꯏ ꯑꯣꯏꯗ꯭ꯔꯦ, ꯑꯗꯨꯕꯨ ꯒ꯭ꯌꯥꯟ ꯂꯥꯛꯇ꯭ꯔꯤ ꯍꯥꯏꯗꯨꯅ ꯕꯦꯗꯇ ꯍꯤꯞꯄꯒ ꯗ꯭ꯔꯤꯞ ꯌꯥꯟꯗꯨꯅ ꯂꯩꯔꯤ꯫ ꯍꯨꯔꯥꯟꯕ ꯑꯗꯨꯅ ꯀꯌꯥꯒꯤ ꯃꯇꯤꯛ ꯍꯔꯥꯎꯖꯔꯝꯃꯤ, ꯅꯨꯡꯉꯥꯏꯖꯔꯝꯃꯤ꯫ ꯑꯅꯥꯕ ꯑꯗꯨꯒꯤ ꯐꯃꯨꯡ ꯅꯥꯀꯟꯗ ꯑꯅꯥꯕ ꯑꯗꯨꯕꯨ ꯁꯦꯕꯥ ꯇꯧꯗꯨꯅ ꯒ꯭ꯌꯥꯟ ꯂꯥꯛꯄ, ꯋꯥꯈꯜ ꯇꯥꯔꯛꯄ ꯉꯥꯏꯔꯤ꯫ ꯅꯥꯀꯟ ꯑꯃꯗꯅ ꯄꯩꯁꯥ ꯂꯥꯛꯈꯤꯕꯒꯤ ꯈꯣꯏꯁꯥꯎꯅꯔꯕ ꯗꯣꯛꯇꯔ ꯑꯗꯨꯅ ꯃꯍꯥꯛꯀꯤ ꯍꯣꯁꯄꯤꯇꯥꯜꯗ ꯗ꯭ꯌꯨꯇꯤ ꯃꯇꯝ ꯑꯣꯏꯔꯛꯇꯨꯅ ꯂꯥꯛꯂꯝꯃꯤ꯫ ꯑꯅꯥꯕꯁꯤꯡ ꯆꯦꯛꯑꯞ ꯆꯠꯄꯒꯤ ꯃꯇꯝ ꯑꯣꯏꯔꯛꯂꯝꯃꯤ꯫ ꯃꯍꯥꯛꯅ ꯆꯦꯛ ꯁꯨꯝ ꯂꯥꯛꯄꯗ ꯑꯅꯥꯕ ꯑꯃ ꯁꯦꯕꯥ ꯇꯧꯗꯨꯅ ꯂꯩꯔꯝꯕ ꯅꯨꯄꯥ ꯑꯗꯨꯒꯤ ꯐꯨꯔꯤꯠ ꯈꯣꯡꯒ꯭ꯔꯥꯎꯒ ꯉꯁꯥꯏ ꯃꯥꯒꯤ ꯕꯦꯒ ꯂꯥꯛꯇꯨꯅ ꯆꯦꯟꯈ꯭ꯔꯤꯕ ꯃꯤ ꯑꯗꯨꯒ ꯆꯞ ꯃꯥꯟꯅꯕꯗꯒꯤ ꯈꯨꯗꯛꯇ ꯃꯍꯥꯛꯀꯤ ꯃꯔꯨꯞ ꯄꯨꯂꯤꯁ ꯑꯣꯐꯤꯁꯥꯔ ꯑꯗꯨꯗ ꯐꯣꯟ ꯇꯧꯗꯨꯅ ꯍꯨꯔꯥꯟꯕ ꯑꯗꯣ ꯈꯨꯗꯛꯇ ꯑꯦꯔꯦꯁ ꯇꯧꯈꯤ꯫ ꯄꯨꯂꯤꯁ ꯑꯗꯨꯅ ꯋꯥ ꯍꯪꯕꯗ ꯑꯆꯨꯝꯕ ꯑꯁꯦꯡꯕ ꯈꯨꯗꯤꯡꯃꯛ ꯍꯨꯔꯥꯟꯕ ꯑꯗꯨꯅ ꯃꯌꯦꯛ ꯁꯦꯡꯅ ꯂꯤꯈꯤ꯫ ꯋꯥꯍꯩꯁꯤꯡꯗꯨ ꯇꯥꯔꯒ ꯗꯣꯛꯇꯔ ꯑꯗꯨꯅ ꯑꯅꯥꯕ ꯑꯗꯨꯒꯤ ꯃꯅꯥꯛꯇ ꯆꯪꯁꯤꯟꯗꯨꯅ ꯌꯦꯡꯕꯗꯗꯤ ꯃꯍꯥꯛꯀꯤ ꯒꯥꯔꯤꯅ ꯊꯦꯡꯈꯤꯕ ꯃꯤꯁꯛꯇꯨꯅꯤ ꯍꯥꯏꯕꯗꯨ ꯈꯪꯈꯤ꯫ ꯍꯨꯔꯥꯟꯕ ꯑꯗꯨꯅꯗꯤ ꯗꯣꯛꯇꯔ ꯑꯗꯨꯅ ꯊꯣꯝꯕꯅꯤ ꯍꯥꯏꯕ ꯈꯪꯕ ꯅꯠꯇꯦ꯫ ꯄꯨꯂꯤꯁꯇꯨꯅ ꯍꯪꯈꯤ, "ꯒꯥꯔꯤ ꯅꯝꯕꯔꯗꯤ ꯈꯪꯍꯧꯕ꯭ꯔꯥ?" ꯍꯨꯔꯥꯟꯕꯗꯨꯅ ꯒꯥꯔꯤ ꯅꯝꯕꯔ ꯍꯥꯏꯕꯗꯗꯤ ꯄꯨꯂꯤꯁ ꯑꯗꯨꯅ ꯃꯍꯥꯛꯀꯤ ꯃꯔꯨꯞ ꯗꯣꯛꯇꯔ ꯑꯗꯨꯒꯤ ꯒꯥꯔꯤꯅꯤ ꯍꯥꯏꯕ ꯈꯪꯈꯤ꯫ ꯋꯥꯔꯤꯁꯤꯡꯁꯤ ꯇꯥꯔꯒ ꯄꯨꯂꯤꯁ ꯑꯗꯨꯅ ꯍꯨꯔꯥꯟꯕ ꯑꯗꯣ ꯃꯔꯥꯜ ꯂꯩꯇꯦ ꯍꯥꯏꯕ ꯈꯪꯈꯤ, ꯑꯗꯨꯕꯨ ꯃꯍꯥꯛꯀꯤ ꯃꯔꯨꯞ ꯗꯣꯛꯇꯔ ꯑꯗꯨꯗꯤ ꯄꯨꯂꯤꯁ ꯁ꯭ꯇꯦꯁꯟ ꯐꯥꯎꯕꯗ ꯆꯠꯁꯤ ꯍꯥꯏꯗꯨꯅ ꯄꯨꯗꯨꯅ ꯆꯠꯀꯦ ꯇꯧꯏ꯫ ꯃꯇꯥꯡ ꯑꯗꯨꯗ ꯍꯨꯔꯥꯟꯕ ꯑꯗꯨꯅ, "ꯁꯥꯔ, ꯃꯍꯥꯛꯄꯨ ꯊꯥꯗꯣꯛꯄꯤꯔꯝꯃꯨ꯫ ꯃꯍꯥꯛꯀꯤ ꯒꯥꯔꯤꯅ ꯊꯣꯝꯕ ꯑꯣꯏꯔꯕꯁꯨ ꯍꯧꯖꯤꯛꯇꯤ ꯃꯍꯥꯛꯀꯤ ꯄꯩꯁꯥꯅ ꯑꯁꯣꯛꯄ ꯑꯁꯦ ꯂꯥꯌꯦꯡꯗꯨꯅ ꯐꯕ ꯉꯝꯂꯦ꯫ ꯃꯍꯥꯛꯄꯨ ꯊꯥꯗꯣꯛꯄꯤꯔꯝꯃꯨ, ꯁꯥꯔ꯫" ꯋꯥꯍꯩꯁꯤꯡꯗꯨ ꯇꯥꯔꯒ ꯄꯨꯂꯤꯁ ꯑꯗꯨꯅ ꯗꯣꯛꯇꯔ ꯑꯗꯨꯕꯨ ꯊꯥꯗꯣꯛꯂꯝꯃꯤ꯫ ꯗꯣꯛꯇꯔ ꯑꯗꯣ ꯋꯥ ꯑꯃꯠꯇ ꯉꯥꯡꯗꯅ ꯂꯣꯟꯊꯣꯛꯇꯕ ꯑꯃꯒꯨꯝ ꯂꯦꯞꯇꯨꯅ ꯂꯩꯈꯤ, ꯑꯗꯨꯕꯨ ꯃꯥꯒꯤ ꯋꯥꯈꯜꯗ ꯑꯁꯨꯝꯅ ꯈꯟꯈꯤ, "ꯂꯥꯏꯔꯤꯛ ꯂꯥꯏꯁꯨ ꯍꯩꯔꯕ ꯃꯤꯔꯛ ꯇꯤꯜꯂꯕ ꯗꯣꯛꯇꯔ ꯑꯃꯒꯤ ꯊꯃꯣꯏꯗꯒꯤꯗꯤ ꯍꯨꯔꯥꯟꯕ ꯑꯃꯒꯤ ꯊꯃꯣꯏꯅ ꯍꯦꯟꯅ ꯆꯥꯎꯕ ꯍꯦꯜꯂꯤ" ꯍꯥꯏꯅ꯫ ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯔꯦ꯫ ꯋꯥꯔꯤ ꯑꯁꯤꯕꯨ ꯂꯣꯏꯕ ꯐꯥꯎꯕ ꯇꯥꯕꯤꯕꯒꯤꯗꯃꯛ ꯃꯌꯥꯝꯕꯨ ꯍꯟꯅ ꯍꯟꯅ ꯂꯥꯏꯐ ꯃꯤꯛꯁ ꯁ꯭ꯇꯣꯔꯤ ꯆꯦꯅꯦꯜꯒꯤ ꯃꯥꯏꯀꯩꯗꯒꯤ ꯊꯥꯒꯠꯆꯔꯤ꯫ ꯑꯔꯣꯏꯕꯗ ꯃꯌꯥꯝꯕꯨ ꯍꯟꯅ ꯍꯟꯅ ꯈꯨꯔꯨꯝꯖꯔꯤ꯫